ꯇꯣꯟ ꯃꯥꯟꯅ ꯇꯟꯕꯒꯤ꯫ ꯑꯩ ꯆꯪꯉꯦ꯫ ꯐꯔꯦ, ꯅꯪꯅ ꯍꯥꯏꯔꯕꯅꯤꯅ ꯑꯩꯁꯨ ꯇ꯭ꯌꯨꯁꯟ ꯆꯠꯂꯒꯦꯀꯣ꯫ ꯑꯗꯣ ꯐꯣꯟ ꯑꯃꯗꯤ ꯂꯩꯍꯜꯂꯨꯀꯣ, ꯑꯩꯅ ꯂꯩꯕꯤꯒꯦ ꯌꯥꯗ꯭ꯔꯕꯅꯤꯅ꯫ ꯑꯗꯨ ꯍꯥꯏꯔꯝꯂꯒ ꯑꯦꯂꯦꯛꯁ ꯃꯈꯣꯏ ꯑꯅꯤꯁꯨ ꯇ꯭ꯌꯨꯁꯟ ꯆꯠꯈ꯭ꯔꯦ꯫ ꯇꯣꯟ ꯌꯦꯡꯗꯨꯅ ꯂꯩꯖꯍꯧꯏ, ꯃꯇꯣꯝꯇ ꯃꯣꯃꯣꯟꯁꯨ ꯅꯣꯛꯆꯩ꯫ ꯁꯟꯗꯦ ꯅꯨꯃꯤꯠ ꯑꯣꯏꯕꯅꯤꯅ ꯑꯕꯦꯝꯁꯨ ꯃꯌꯨꯝꯗ ꯂꯥꯏꯔꯤꯛ ꯄꯥꯗꯨꯅ ꯂꯩꯔꯝꯃꯤ꯫ ꯁꯣꯝꯗꯅ ꯔꯣꯖꯔꯅ ꯃꯇꯥꯡ ꯏꯆꯥ ꯆꯥꯗꯈꯩ ꯔꯇꯟꯍꯣꯏꯗ ꯂꯥꯛꯏ꯫ ꯀꯀꯥ, ꯀꯀꯥ! ꯔꯇꯟ ꯇꯥꯔꯗꯨꯅ ꯊꯣꯔꯛꯏ꯫ ꯍꯩꯃꯥ, ꯏꯕꯨꯡꯉꯣ ꯔꯣꯖꯔ, ꯀꯩꯗꯧꯔꯦ? ꯀꯥ, ꯑꯕꯦꯝꯕꯨ ꯂꯩꯈꯤꯕ꯭ꯔꯣ? ꯎꯝ, ꯂꯩꯕꯅꯤ꯫ ꯏꯆꯥ ꯑꯅꯤꯗꯤ ꯀꯔꯝ ꯀꯥꯟꯗꯒꯤ ꯇꯤꯟꯅꯔꯨꯏꯕ? ꯁ꯭ꯀꯨꯜꯁꯨ ꯄꯨꯜꯂꯦ, ꯕꯁꯁꯨ ꯇꯣꯡꯃꯤꯟꯅꯩꯌꯦ꯫ ꯍꯣꯏꯅꯦ, ꯑꯩꯗꯤ ꯀꯥꯎꯕꯨ ꯀꯥꯎꯔꯦꯅꯦ꯫ ꯏꯆꯥꯁꯨ HRDꯗ ꯇꯝꯃꯤꯀꯣ꯫ ꯉꯥꯏꯈꯣ, ꯏꯆꯥꯗꯤ 12 ꯀꯥꯔꯤ ꯅꯠꯇ꯭ꯔꯣ? ꯃꯥꯅꯤ ꯀꯀꯥ꯫ ꯑꯗ ꯑꯕꯦꯝꯅ ꯀꯦꯃꯦꯁꯇ꯭ꯔꯤꯒꯤ ꯈꯪꯗꯕ ꯑꯃ ꯌꯥꯎꯔꯦ, ꯗꯥ ꯔꯣꯖꯔꯗ ꯇꯥꯛꯄꯤꯌꯨꯅ ꯍꯥꯏꯔꯝꯕꯅꯦ꯫ ꯏꯍꯦ, ꯍꯥꯏ, ꯕꯦꯝꯃ, ꯇꯥꯔꯤꯕ꯭ꯔꯥ ꯅꯪꯕꯣ? ꯑꯝꯇ ꯊꯣꯔꯛꯎꯅꯦ꯫ ꯑꯕꯦꯝ ꯇꯥꯔꯗꯨꯅ ꯊꯣꯔꯛꯏ꯫ ꯔꯣꯖꯔ ꯂꯩꯔꯝꯕꯗꯨ ꯎꯕꯗ ꯉꯛꯅ ꯌꯦꯡꯖꯩ꯫ ꯔꯣꯖꯔꯅ ꯃꯤꯠꯆꯤ ꯈꯠꯆꯜꯂꯤ꯫ ꯅꯪꯅ ꯀꯦꯃꯦꯁꯇ꯭ꯔꯤꯒꯤ ꯇꯥꯛꯄꯤꯌꯨ ꯍꯥꯏꯔꯝꯕꯗꯣ ꯁꯪꯀꯥꯟꯗ ꯂꯥꯛꯑꯣ ꯍꯥꯏꯔꯛꯄꯗꯨꯗ ꯂꯥꯛꯄꯅꯦ꯫ ꯑꯕꯦꯝ ꯚꯥꯞ ꯇꯥꯔꯗꯨꯅ, "ꯑꯣꯍꯣ, ꯆꯪꯉꯣ꯫" ꯃꯄꯥꯅ ꯍꯔꯥꯎꯖꯗꯨꯅ, "ꯅꯕꯨꯡꯁꯦ ꯇꯣꯞꯄꯔꯅꯤ꯫ ꯏꯆꯥꯅ ꯍꯩꯇ ꯈꯪꯗꯕꯗꯣ ꯅꯕꯨꯡꯒ ꯇꯥꯊꯣꯛ ꯇꯥꯁꯤꯟ ꯇꯧꯀꯣ꯫ ꯍꯩ, ꯏꯕꯨꯡꯉꯣ ꯔꯣꯖꯔ, ꯆꯪꯉꯣ, ꯆꯪꯉꯣ꯫ ꯏꯟꯊꯤꯖꯅ ꯏꯆꯥꯒꯤ ꯀꯥꯗ ꯑꯣꯏꯅ ꯇꯥꯛꯄꯤꯔꯨꯔꯣ꯫" "ꯍꯣꯏ ꯀꯀꯥ꯫" ꯔꯇꯟꯁꯨ ꯃꯆꯥ ꯑꯅꯤꯗꯨꯅ ꯀꯧꯅꯔꯝꯕꯗꯨꯗ ꯍꯔꯥꯎꯖꯗꯨꯅ ꯆꯠꯈ꯭ꯔꯦ꯫ ꯑꯕꯦꯝꯅ ꯔꯣꯖꯔꯕꯨ ꯃꯥꯒꯤ ꯀꯥꯗ ꯐꯝꯍꯜꯂꯤ꯫ "ꯀꯩ ꯂꯩꯔꯒꯦ?" ꯔꯣꯖꯔꯅ, "ꯑꯕꯦꯝ, ꯅꯪ ꯃꯇꯦꯡ ꯑꯝꯇ ꯄꯥꯡꯕꯤꯌꯣ꯫" "ꯀꯩ ꯃꯇꯦꯡꯅꯣ?" "ꯑꯩꯁꯦ ꯉꯥꯎꯗꯣꯔꯕ ꯈꯪꯗꯦ, ꯇꯣꯟꯒꯤ ꯋꯥꯈꯜꯗ꯫ ꯏꯃꯥ ꯍꯣꯏ, ꯄꯥꯕꯨꯡ ꯍꯣꯏꯅꯁꯨ ꯅꯍꯩꯗ ꯄꯨꯛꯅꯤꯡ ꯌꯥꯝ ꯆꯪꯂꯛꯇ꯭ꯔꯦꯅ ꯉꯥꯡꯕꯗ ꯂꯣꯏꯔꯦ꯫" ꯑꯕꯦꯝ ꯅꯣꯛꯃꯤ ꯅꯣꯛꯃꯤ, "ꯑꯗꯣ ꯍꯧꯖꯤꯛꯇꯤ ꯅꯪꯁꯨ 12 ꯂꯣꯏꯈ꯭ꯔꯦꯗꯅ꯫" ꯑꯁ, ꯂꯥꯏꯔꯤꯛꯀꯤ ꯋꯥꯗꯤ ꯑꯗꯨꯝ ꯇꯝꯅꯤꯅꯦ꯫" ꯇꯣꯟꯁꯨ ꯍꯧꯖꯤꯛꯇꯒꯤ ꯍꯧꯅ ꯅꯨꯄꯥꯒ ꯈꯪꯅꯕꯗꯣ ꯄꯥꯝꯗꯦ ꯍꯥꯏꯕꯅꯤ꯫ ꯅꯪ ꯑꯝꯇ ꯑꯦꯅꯤꯍꯥꯎ ꯃꯦꯅꯤꯍꯥꯎ ꯇꯧꯔꯒ ꯑꯝꯇ ꯈꯪꯅꯍꯜꯂꯣ꯫ ꯑꯩꯅ ꯍꯥꯏꯕꯗꯣ ꯁꯨꯛꯌꯥ ꯌꯥꯗꯦꯕ꯫ ꯑꯩꯁꯤꯕꯨ ꯃꯥꯏ ꯃꯃꯤꯠꯇ ꯌꯥꯝ ꯊꯤꯔꯖꯥꯠꯂꯣ? ꯑꯕꯦꯝꯗꯨ ꯋꯥꯟꯊꯒꯩ ꯅꯣꯛꯊꯣꯔꯛꯏ꯫ ꯃꯈꯣꯏ ꯑꯅꯤꯅ ꯋꯥꯔꯤ ꯁꯥꯟꯅꯔꯒ ꯅꯣꯛꯄꯗꯨ ꯇꯥꯔꯨꯕꯗ ꯑꯕꯦꯝꯒꯤ ꯃꯄꯥ ꯃꯃꯥꯗꯤ ꯍꯔꯥꯎꯖꯔꯝꯃꯤ꯫ ꯑꯕꯦꯝꯅ, "ꯅꯪꯕꯨ ꯀꯅꯥꯅ ꯊꯤ ꯍꯥꯏꯅꯣ? ꯑꯗꯨꯛ ꯐꯖꯩꯗꯨꯗꯤ꯫" "ꯑꯗꯨꯅ ꯅꯪꯒꯤ ꯃꯤꯠꯇꯅꯤꯗꯅ, ꯃꯥꯏ ꯃꯃꯤꯠꯇ ꯍꯥꯏꯕꯅꯤ꯫" "ꯃꯥꯗꯣ ꯇꯥꯃꯣ ꯖꯦꯀꯣꯕ ꯌꯥꯝ ꯀꯤꯅ ꯆꯠꯄꯅꯤ, ꯑꯗꯨꯅ ꯏꯔꯥꯡꯒ ꯌꯥꯎꯗꯕꯅꯤ꯫" "ꯃꯗꯨꯒꯤ ꯃꯕꯨꯡ ꯍꯤꯡꯆꯥꯕꯗꯣ ꯃꯇꯨꯒ ꯀꯣꯏꯔꯛꯇꯖꯥꯠꯂꯣ? ꯅꯨꯄꯤꯅꯒ ꯌꯥꯔꯛꯇꯕꯒꯤ ꯀꯃꯥꯟꯗꯣ ꯑꯣꯏꯔꯒ ꯃꯤ ꯍꯥꯠꯂꯤ ꯑꯣꯏꯔꯝꯅꯤꯌꯦ, ꯂꯩꯕꯥꯛ ꯅꯤꯡꯕ ꯁꯥꯗꯅ꯫" "ꯏꯁ, ꯃꯁꯛ ꯌꯥꯝ ꯐꯖꯕꯅꯤꯍꯦ꯫ ꯏꯁ, ꯅꯨꯄꯤꯅ ꯌꯥꯗꯕ ꯀꯥꯏꯅ꯫" "ꯀꯌꯥꯝ ꯐꯖꯔꯗꯅ? ꯑꯩꯉꯣꯟꯗꯒꯤ ꯍꯦꯟꯕ꯭ꯔꯣ?" "ꯏꯁ, ꯅꯨꯄꯥꯗ ꯅꯨꯄꯥ ꯃꯥꯟꯕꯅꯦ꯫ ꯅꯪꯗꯤ ꯐꯖꯔꯁꯨ ꯅꯨꯄꯤ ꯁꯛꯇꯥ ꯇꯥꯏ꯫" ꯔꯣꯖꯔ ꯉꯛꯅ, "ꯑꯦ, ꯑꯩꯒ ꯊꯥꯒꯠꯂꯛꯇꯤꯌꯦ꯫" "ꯍꯣ, ꯅꯣꯏ ꯑꯅꯤꯃꯛ ꯐꯖꯩꯌꯦ, ꯌꯥꯔꯕꯣ?" "ꯈ꯭ꯋꯥꯏ ꯃꯔꯨ ꯀꯃꯥꯟꯗꯣ ꯖꯦꯀꯣꯕ ꯍꯥꯏꯗꯣ ꯃꯃꯤꯡ ꯇꯥꯕꯩ ꯋꯥꯅꯤꯗ, ꯃꯁꯛꯀ ꯎꯖꯗ꯭ꯔꯤ꯫" "ꯏꯁ꯫" "ꯏꯃꯥꯟꯅꯕꯈꯩꯗꯤ ꯃꯥ ꯑꯣꯛꯅꯕ ꯌꯥꯎꯔꯕꯅꯦ ꯊꯥꯕꯜ ꯆꯣꯡ ꯆꯠꯄꯗ꯫ ꯁꯣꯔꯣꯛꯇ ꯑꯣꯏꯅ ꯊꯥꯕꯜ ꯆꯣꯡꯍꯜꯂꯛꯑꯦꯌꯦ꯫" "ꯍꯩꯃꯥ, ꯀꯩꯒꯤ?" "ꯆꯍꯤ ꯁꯨꯗꯅ ꯕꯥꯏꯛ ꯊꯧꯕꯩꯅꯤꯗꯅ꯫" "ꯑꯣ꯫" "ꯑꯗꯣ ꯇꯣꯟꯗꯣ ꯐꯣꯟ ꯄꯥꯏꯗꯦ ꯍꯥꯏ꯫ ꯑꯩ ꯑꯃ ꯂꯩꯔꯛꯀꯦ, ꯅꯪ ꯇꯨꯃꯤꯟꯅ ꯄꯤꯕꯤꯒꯦꯔꯥ?" "ꯉꯝꯃꯔꯣꯏ꯫ ꯇꯥꯃꯣ ꯖꯦꯀꯣꯕꯅ ꯈꯪꯂꯗꯤ ꯃꯥꯗ ꯅꯠꯇꯦ, ꯑꯩꯐꯥꯎ ꯃꯤꯋꯥ ꯇꯥꯅꯤ꯫ ꯑꯩꯈꯣꯏ ꯑꯅꯤꯗꯅꯤ ꯊꯥꯏꯅꯗꯒꯤ ꯀ꯭ꯂꯣꯁ ꯑꯣꯏꯔꯛꯏꯁꯦ꯫" ꯇꯟꯖꯥꯗꯨꯗ ꯃꯕꯣꯛꯁꯤ ꯒꯣꯝꯇꯤ ꯂꯥꯛꯏ꯫ "ꯍꯩ, ꯔꯇꯟ!" ꯔꯇꯟ ꯇꯥꯔꯗꯨꯅ, "ꯏꯃꯥꯁꯤ!" "ꯏꯁꯨ ꯁꯟ ꯑꯉꯥꯎꯕꯗꯨ ꯅꯣꯏꯗ ꯆꯠꯅꯤ ꯍꯥꯏꯔꯝꯕꯅꯤ, ꯂꯥꯛꯄ꯭ꯔꯅꯦ?" "ꯑꯧ, ꯂꯥꯛꯑꯦ꯫ ꯏꯕꯦꯝꯃ ꯂꯥꯏꯔꯤꯛ ꯇꯥꯛꯄꯤꯔꯤꯌꯦ꯫" "ꯏꯍꯦ, ꯏꯍꯦ, ꯑꯗꯨꯕꯨ ꯑꯣꯏꯔꯗꯤ ꯐꯩꯅꯦ꯫ ꯃꯊꯣꯡ ꯆꯥꯗꯕꯅꯤꯅ ꯇꯧꯁꯤꯟꯅꯔꯤꯔꯥꯅ ꯍꯪꯕ ꯂꯥꯛꯄꯅꯤ꯫" "ꯅꯠꯇꯦ, ꯅꯠꯇꯦ, ꯏꯃꯥꯁꯤ꯫ ꯃꯁꯥꯒꯤ ꯂꯥꯏꯔꯤꯛꯇꯤ ꯀꯌꯥ ꯄꯥꯈꯤꯗ꯭ꯔꯦ꯫ ꯐꯔꯦ, ꯐꯔꯦ, ꯏꯃꯥꯁꯤ ꯆꯠꯂꯒꯦ꯫" ꯔꯣꯖꯔꯁꯨ ꯇꯥꯗꯨꯅ ꯊꯣꯔꯛꯏ꯫ ꯑꯩꯅ ꯑꯗꯨꯛ ꯐꯖꯅ ꯍꯥꯏꯔꯝꯃꯒ꯫ ꯏꯍꯦ, ꯁꯨꯝ ꯍꯪꯕ ꯂꯥꯛꯄꯅꯤꯗ, ꯇꯥꯛꯄꯤꯔꯣ, ꯇꯥꯛꯄꯤꯔꯣ꯫ ꯌꯥꯔꯦ, ꯌꯨꯝ ꯆꯠꯂꯁꯤ꯫ ꯑꯕꯦꯝ, ꯆꯠꯂꯒꯦꯀꯣ꯫ ꯀꯥ, ꯆꯠꯂꯨꯈꯤꯒꯦ꯫ ꯌꯧꯔꯣ, ꯌꯧꯔꯣ꯫ ꯒꯣꯝꯇꯤꯅ, ꯇꯥꯛꯄꯤꯕ ꯂꯣꯏꯔꯕꯣ? ꯂꯣꯏꯔꯦ, ꯀꯩꯁꯨ ꯂꯩꯕ ꯅꯠꯇꯦꯗ꯫ ꯔꯇꯟꯅ, ꯏꯆꯥꯕꯨꯗꯤ ꯉꯥꯎꯁꯤꯟꯅꯔꯁꯨ ꯃꯍꯩ ꯅꯤꯡꯊꯤꯅ ꯍꯩꯕꯅꯤꯅ ꯀꯩꯁꯨ ꯂꯩꯔꯝꯃꯣꯏꯗ꯫ ꯑꯩꯒꯤ ꯏꯆꯥꯅꯨꯄꯤꯗꯕꯨ ꯈꯔ ꯁꯣꯟꯕꯁꯤꯗ ꯍꯩꯇꯕꯒꯤ ꯋꯥꯅꯤ꯫ ꯀꯥ, ꯌꯥꯅꯤ, ꯑꯩ ꯃꯔꯛ ꯃꯔꯛꯇ ꯂꯥꯛꯑꯒ ꯇꯥꯛꯄꯤꯔꯗꯧꯅꯤ꯫ ꯑꯁꯨꯝꯅ ꯃꯈꯣꯏꯁꯨ ꯃꯌꯨꯝꯗ ꯍꯜꯂꯛꯑꯦ꯫ ꯅꯣꯡꯃ ꯅꯣꯡꯃ ꯍꯧꯈꯤ꯫ ꯔꯣꯖꯔꯁꯨ ꯇꯣꯟꯕꯨ ꯌꯦꯡꯕ ꯅꯠꯇꯅ ꯎꯄꯥꯏ ꯂꯩꯖꯔꯝꯗꯦ꯫ ꯁꯦꯔꯤꯌꯁ ꯑꯣꯏꯅ ꯋꯥ ꯉꯥꯡꯕꯁꯨ ꯍꯩꯇꯕꯒꯨꯝ, ꯇꯣꯟꯅꯁꯨ ꯃꯉꯣꯟꯗ ꯏꯟꯇꯔꯦꯁ ꯂꯩꯇꯕꯒꯤ ꯃꯇꯧ ꯑꯗꯨꯗ ꯃꯇꯣꯝꯇ ꯏꯀꯥꯏꯕꯁꯨ ꯐꯥꯎꯔꯛꯑꯝꯃꯤ꯫ ꯇꯞꯅ ꯇꯞꯅ ꯍꯧꯈꯤ꯫ ꯊꯣꯏꯕꯤꯁꯨ ꯃꯇꯝ ꯆꯥꯅ ꯂꯥꯛꯇꯨꯅ ꯖꯦꯀꯣꯕꯄꯨ ꯗ꯭ꯔꯦꯁꯤꯡ ꯇꯧꯕꯤꯔꯝꯃꯤ꯫ ꯃꯇꯝꯗꯤ ꯈꯪꯍꯧꯗꯦ꯫ ꯖꯦꯀꯣꯕ ꯇꯞꯅ ꯇꯞꯅ ꯐꯒꯠꯂꯛꯇꯨꯅ ꯃꯥꯒꯤ ꯖꯤꯞꯇꯨ ꯊꯧꯔꯒ ꯁꯤꯑꯦꯝꯒꯤ ꯌꯨꯝꯗ ꯂꯥꯛꯏ꯫ ꯁꯦꯀꯨꯔꯤꯇꯤꯁꯤꯡꯗꯨꯗ ꯑꯥꯏꯗꯤꯗꯨ ꯎꯠꯂꯒ ꯃꯅꯨꯡꯗ ꯆꯪꯂꯛꯏ꯫ ꯃꯥ ꯂꯥꯛꯄ ꯎꯕꯗ ꯔꯤꯇꯥꯗꯤ ꯍꯔꯥꯎꯕꯅ ꯂꯣꯏꯔꯦ꯫ "ꯏꯆꯥ ꯂꯥꯛꯑꯦꯗꯅ, ꯍꯛꯆꯥꯡꯕꯨ ꯀꯝꯗꯧꯔꯒꯦ?" "ꯃꯦꯗꯥꯝ, ꯈꯔ ꯐꯒꯠꯂꯦ꯫ ꯄꯨꯔꯥꯕꯨꯗꯤ ꯐꯗ꯭ꯔꯤ꯫ ꯑꯗꯨꯕꯨ ꯑꯩꯒꯤ ꯁꯨꯇꯤ ꯃꯇꯝ ꯂꯣꯏꯔꯕꯅꯤꯅ ꯑꯩ ꯃꯐꯝꯁꯤꯗ ꯂꯥꯛꯆꯔꯕꯅꯤ꯫" "ꯍꯣꯏꯗ, ꯍꯣꯏꯗ, ꯀꯩꯁꯨ ꯀꯥ ꯍꯦꯟꯅ ꯏꯆꯥꯕꯨ ꯁꯤꯖꯤꯟꯅꯔꯣꯏꯗ꯫ ꯁꯨꯞꯅꯒꯤ ꯏꯆꯥ ꯁꯟ ꯑꯉꯥꯎꯕꯁꯦ ꯈꯛꯇ ꯀꯨꯞꯅ ꯁꯦꯟꯅꯕꯤꯌꯨ꯫" "ꯍꯣꯏ, ꯃꯦꯗꯥꯝ꯫" ꯔꯣꯖꯔ ꯁ꯭ꯀꯨꯜ ꯍꯜꯂꯛꯄꯒ ꯎꯔꯥꯎ ꯊꯧꯔꯥꯎꯕ ꯍꯧꯔꯛꯏ꯫ "ꯄꯥꯅꯩꯗꯀꯣ, ꯅꯣꯏꯅ ꯑꯩ ꯄꯥꯅꯕꯁꯦ꯫ ꯍꯣ, ꯕꯁ ꯗ꯭ꯔꯥꯏꯚꯔꯗꯨꯅ ꯄꯝꯆꯔ ꯑꯣꯏꯈꯤꯕꯗꯨꯕꯨ ꯑꯩꯅꯔꯣ? ꯃꯤꯅꯥꯏꯁꯤꯡꯁꯤꯗꯤ꯫" ꯔꯤꯇꯥꯅ, "ꯍꯩ, ꯁꯅꯥ, ꯀꯔꯤ ꯋꯥꯉꯥꯡ ꯁꯉꯥꯡꯅꯣ, ꯍꯥ?" ꯔꯣꯖꯔꯅ, "ꯁꯤꯕꯨ ꯑꯩꯅ ꯊꯦꯡꯉꯦꯅ ꯊꯦꯡꯕ꯭ꯔꯣ? ꯐꯣꯟꯁꯨ ꯁ꯭ꯀꯨꯜꯗ ꯄꯨꯔꯦ, ꯈꯪꯉꯤ ꯅꯠꯇ꯭ꯔꯣ?" "ꯑꯗꯨ ꯑꯩꯈꯣꯏꯁꯨ ꯏꯆꯥꯅ ꯃꯇꯝ ꯆꯥꯅ ꯍꯜꯂꯛꯇꯕꯒꯤ ꯄꯥꯈꯠꯇꯨꯅ ꯍꯥꯏꯅꯔꯝꯕꯅꯤ꯫ ꯑꯗꯨꯒꯨꯝꯕ ꯋꯥꯉꯥꯡ ꯁꯉꯥꯡꯗꯣ ꯏꯃꯥꯗ ꯃꯇꯨꯡ ꯇꯥꯍꯜꯂꯛꯀꯅꯨ꯫ ꯅꯍꯩ ꯇꯝꯂꯤꯕꯗꯣ ꯑꯗꯨꯒꯨꯝꯕ ꯋꯥꯉꯥꯡ ꯁꯉꯥꯡꯗꯨ ꯇꯝꯅꯕ ꯅꯠꯇꯦ꯫" ꯔꯣꯖꯔ ꯁꯥꯎꯔꯒ ꯃꯥꯒꯤ ꯀꯥꯗ ꯀꯥꯈꯠꯈꯤꯒꯦ ꯇꯧꯏ꯫ ꯔꯤꯇꯥꯅ, "ꯉꯥꯏꯈꯣ꯫" ꯔꯣꯖꯔ ꯐꯠ ꯂꯩꯊꯣꯔꯛꯏ꯫ "ꯀꯩ ꯑꯃꯨꯛ ꯆꯩꯗ ꯋꯥꯠꯂꯤꯒꯦ?" "ꯃꯁꯤꯗꯤꯀꯣ꯫ ꯁꯦ, ꯍꯌꯦꯡꯗꯒꯤ ꯅꯪ ꯄꯥꯅꯅꯕ, ꯁꯦꯟꯅꯅꯕ ꯇꯥꯃꯣꯅꯤ꯫ ꯃꯥꯅ ꯂꯣꯏꯅ ꯁ꯭ꯀꯨꯜꯁꯨ, ꯇ꯭ꯌꯨꯁꯟꯁꯨ ꯊꯤꯟꯗꯣꯛ ꯊꯤꯟꯖꯤꯟ ꯇꯧꯔꯅꯤ꯫" ꯔꯣꯖꯔ ꯁꯣ ꯁꯥꯡꯅ ꯍꯣꯟꯗꯣꯛꯂꯒ ꯃꯈꯨꯠꯇꯨꯅ ꯃꯔꯥꯏꯕꯛꯇ ꯊꯥꯖꯤꯟꯖꯩ꯫ "ꯑꯅꯗꯔ ꯃꯤꯅꯥꯏ꯫ ꯑꯣ, ꯄꯦꯜꯂꯕꯅꯤ꯫" ꯑꯗꯨ ꯍꯥꯏꯔꯒ ꯑꯃꯨꯛ ꯒꯝ ꯒꯝ ꯀꯥꯈꯠꯈ꯭ꯔꯦ꯫ ꯃꯆꯥꯅ ꯃꯥꯒꯤ ꯀꯥꯗ ꯆꯪꯈꯤꯕꯒ ꯔꯤꯇꯥꯅ, "ꯁꯤꯅꯤ ꯏꯕꯨꯡꯉꯣ, ꯎꯔꯦꯗꯅ, ꯑꯩ ꯏꯆꯥꯁꯦ ꯄꯨꯡꯃꯥꯡ ꯃꯥꯡꯉꯕꯅꯤ꯫ ꯋꯥꯍꯩ ꯋꯥꯇꯥꯗꯒꯤ ꯀꯩꯗꯒꯤ ꯃꯥꯒꯤ ꯍꯥꯏꯕꯕꯨ ꯃꯍꯩꯕꯨꯗꯤ ꯍꯩꯕꯅꯤ꯫ ꯃꯍꯩ ꯍꯩꯌꯦꯅ ꯀꯩꯗꯧꯔꯨꯅꯤ? ꯏꯆꯥꯅꯤ ꯍꯥꯏꯕꯗ ꯑꯩꯈꯣꯏ ꯏꯀꯥꯏꯔꯕꯅꯤ꯫ ꯏꯃꯨꯡꯁꯦ ꯃꯥꯅ ꯐꯦ ꯐꯦ ꯍꯥꯏ ꯍꯨꯝꯗꯨꯅ ꯄꯥ ꯂꯩꯔꯦ꯫ ꯑꯩꯈꯣꯏꯁꯨ ꯃꯇꯣꯝꯇꯅꯤꯅ ꯃꯥꯟꯅꯕ ꯇꯜꯂꯦ꯫" ꯖꯦꯀꯣꯕꯅ, "ꯌꯥꯅꯤ ꯃꯦꯗꯥꯝ, ꯇꯦꯟꯁꯟ ꯂꯩꯕꯤꯔꯨꯅꯨ, ꯑꯩ ꯐꯅꯕ ꯍꯣꯠꯅꯖꯒꯦ꯫" "ꯑꯗꯣ ꯏꯕꯨꯡꯉꯣ, ꯀꯗꯔ ꯐꯗꯔ ꯇꯥꯠ ꯄꯥꯁꯁꯨ ꯌꯥꯝꯅ ꯍꯩꯕꯅꯤ, ꯃꯥꯅ ꯍꯥꯏꯕꯒ ꯁꯨꯛꯌꯥ ꯌꯥꯔꯨꯅꯨꯀꯣ꯫" ꯖꯦꯀꯣꯕ ꯅꯣꯛꯐꯦꯠ ꯇꯧꯅ, "ꯎꯝ꯫" "ꯍꯩ, ꯁꯅꯥ, ꯆꯥꯗꯧꯕ ꯀꯩ ꯀꯩꯅꯣ ꯆꯥꯔꯒ ꯇꯥꯃꯣꯁꯤꯗ ꯇ꯭ꯌꯨꯁꯟ ꯊꯤꯜꯍꯜꯂꯨꯀꯣ꯫ ꯀꯅꯥ ꯂꯩ, ꯃꯥꯒꯤ ꯕꯥꯏꯠ ꯁꯣꯒ ꯄꯤꯕ ꯌꯥꯔꯣꯏꯀꯣ꯫" ꯔꯣꯖꯔ ꯀꯥꯒꯤ ꯊꯣꯡꯗ ꯍꯥꯡꯗꯣꯔꯛꯏ꯫ "ꯁꯨꯃꯥꯏꯅ ꯐꯥꯖꯤꯜꯂꯒ ꯊꯝꯗꯣꯏ ꯁꯔꯨꯛ ꯍꯥꯠꯀꯦ ꯍꯥꯠꯇꯣꯛꯄꯤꯔꯣ꯫ ꯄꯣꯟꯗ ꯂꯩꯕ ꯆꯦꯛꯂꯥꯗꯨ ꯃꯉꯥꯏꯔꯦ꯫" "ꯍꯩ, ꯅꯆꯤꯟꯒ ꯈꯨꯝꯂꯛꯀꯅꯨꯀꯣ, ꯅꯪꯒꯤ ꯐꯅꯕꯅꯦ ꯑꯩꯈꯣꯏꯅ ꯁꯤꯜꯂꯤꯕꯁꯦ꯫" "ꯅꯣꯏꯅ ꯑꯩꯒꯤ ꯀꯔꯤ ꯐꯅꯕ ꯁꯤꯟꯕꯤꯔꯗꯅ? ꯅꯣꯏꯅ ꯍꯥꯏꯔꯤꯉꯩ ꯌꯥꯎ ꯍꯥꯏꯕ, ꯑꯩꯅ ꯍꯥꯏꯕꯗꯤ ꯑꯝꯇ ꯌꯥꯗꯕ꯫" "ꯅꯪꯒꯤ ꯀꯔꯤ ꯋꯥꯠꯍꯟꯒꯦ?" "ꯍꯥꯏꯔꯨꯔꯒ ꯑꯁꯤꯅꯤ꯫ ꯑꯗꯨ ꯑꯣꯏꯔꯗꯤ ꯑꯩꯅ ꯄꯥꯝꯃꯤꯕ ꯅꯨꯄꯤꯗꯨꯗꯪꯒ ꯄꯤꯕꯤꯔꯣ, ꯃꯦꯗꯥꯝ꯫" ꯔꯤꯇꯥ ꯉꯛꯅ, "ꯍꯩꯃꯥ, ꯌꯦꯡꯉꯨꯅꯦ ꯃꯁꯦ, ꯅꯨꯄꯤꯒꯤ ꯏꯔꯥꯡ ꯂꯥꯛꯄꯁꯤꯅꯅꯤꯗꯅ ꯍꯟꯗꯛ ꯏꯆꯥꯅ ꯍꯣꯡꯂꯛꯏꯕ ꯃꯌꯥꯝꯁꯤꯗꯤ꯫" ꯆꯤꯟ ꯀꯟꯈ꯭ꯔꯕ ꯔꯣꯖꯔꯅꯤ꯫ "ꯅꯣꯏꯗꯤ ꯏꯔꯥꯡ ꯂꯥꯛꯇ꯭ꯔꯣ ꯍꯥꯏꯁꯦ? ꯑꯗꯨꯗꯤ ꯀꯃꯥꯏꯅ ꯄꯥꯕꯨꯡꯒ ꯏꯃꯥꯒ ꯂꯨꯍꯣꯡꯉꯩꯅꯣ? ꯑꯩꯁꯦ ꯀꯃꯥꯏꯅ ꯄꯣꯛꯂꯛꯏꯅꯣ?" ꯒꯣꯝꯇꯤ ꯇꯥꯔꯗꯨꯅ, "ꯏꯁꯨ ꯁꯅꯥ, ꯑꯣꯟꯊꯣꯛꯄ ꯆꯤꯅꯤꯗꯀꯣ ꯅꯪꯁꯦ꯫" "ꯑꯩ ꯀꯅꯥꯝꯇꯒꯤ ꯃꯊꯧ ꯇꯥꯗꯦ꯫ ꯈꯣꯡ ꯇꯦꯛꯇꯦ, ꯃꯤꯠ ꯇꯥꯡꯗꯦ, ꯅꯥ ꯄꯪꯗꯦ, ꯂꯣꯟ ꯊꯣꯛꯏ꯫ ꯑꯩ ꯑꯝꯇ ꯐ꯭ꯔꯤꯗꯝ ꯐꯪꯍꯜꯂꯣ꯫ ꯅꯣꯏꯅ ꯑꯩꯒꯤ ꯄꯨꯟꯁꯤꯗ ꯌꯦꯠꯅꯤꯡꯕꯁꯦ ꯌꯦꯠꯅꯤꯡꯉꯤꯗꯨꯒ ꯁꯩꯇ꯫" ꯊꯣꯡꯗꯨ ꯃꯈꯣꯜ ꯍꯧꯅ ꯊꯤꯡꯖꯤꯟꯈꯤ꯫ ꯔꯤꯇꯥꯗꯤ ꯖꯦꯀꯣꯕꯀꯤ ꯃꯃꯥꯡꯗ ꯏꯀꯥꯏꯔꯗꯨꯅ ꯃꯀꯣꯛ ꯑꯗꯨ ꯄꯩꯔꯒ ꯐꯝꯊꯈꯤ꯫ ꯖꯦꯀꯣꯕꯅ, "ꯃꯦꯗꯥꯝ, ꯌꯥꯅꯤ, ꯑꯩ ꯊꯦꯝꯃꯨꯒꯦ꯫" ꯑꯗꯨ ꯍꯥꯏꯔꯒ ꯖꯦꯀꯣꯕ ꯔꯣꯖꯔꯒꯤ ꯀꯥꯗ ꯀꯥꯈꯠꯂꯛꯏ꯫ ꯊꯣꯡꯗꯨ ꯊꯤꯜꯂꯝꯃꯤ꯫ ꯃꯅꯨꯡꯗꯒꯤ ꯔꯣꯖꯔꯅ, "ꯆꯤꯟ ꯊꯤꯔꯛꯀꯅꯤꯀꯣ ꯏꯃꯥ꯫" ꯖꯦꯀꯣꯕꯅ, "ꯑꯩꯅꯦ, ꯇꯥꯃꯣꯅꯦ꯫" ꯔꯣꯖꯔ ꯊꯣꯡꯗꯨ ꯁꯠ ꯍꯥꯡꯗꯣꯔꯛꯏ꯫ ꯖꯦꯀꯣꯕ ꯑꯣꯏꯔꯝꯕꯗꯨꯗ, "ꯀꯩꯅꯣ?" ꯖꯦꯀꯣꯕ ꯈꯨꯗꯥꯡ ꯘꯔꯤꯗꯨ ꯌꯦꯡꯉꯤ꯫ "ꯇ꯭ꯌꯨꯁꯟ ꯊꯦꯡꯉꯅꯤ, ꯂꯣꯏꯁꯤꯜꯂꯣ꯫" "ꯌꯥꯔꯅꯤ, ꯑꯩ ꯑꯗꯨꯝ ꯏꯇꯣꯝ ꯆꯠꯆꯈꯤꯒꯦ꯫" "ꯑꯩ ꯉꯁꯤꯗꯒꯤ ꯅꯪꯒꯤ ꯕꯣꯗꯤꯒꯥꯔꯗꯅꯦ꯫" "ꯑꯁ, ꯑꯩ ꯕꯣꯗꯤꯒꯥꯔꯗꯀꯤ ꯃꯊꯧ ꯇꯥꯗꯦ꯫" "ꯇꯥꯕꯗꯨꯅꯅꯦ ꯑꯩ ꯂꯥꯛꯏꯕꯁꯦ꯫" ꯔꯣꯖꯔ ꯁꯥꯎꯔꯒ, "ꯑꯩꯈꯣꯏ ꯄꯥꯕꯨꯡꯒ ꯏꯃꯥꯒꯁꯦ ꯌꯥꯝ ꯐꯔꯣꯏꯗꯧꯔꯤ꯫" "ꯅꯪꯒꯤ ꯅꯐꯝꯗꯣ ꯐꯠꯇ꯭ꯔꯕꯁꯨ ꯂꯩꯕꯥꯛ ꯃꯤꯌꯥꯝꯅ ꯌꯥꯔꯗꯨꯅ CM ꯑꯣꯏꯍꯜꯂꯤꯕꯅꯦ꯫ CM ꯑꯣꯏꯕꯗꯁꯨ ꯃꯇꯤꯛ ꯆꯥꯏ ꯍꯥꯏꯅ ꯈꯜꯂꯦ꯫ ꯔꯦꯁꯄꯦꯛ ꯍꯥꯏꯕꯁꯦ ꯈꯔ ꯈꯔ ꯁꯤꯖꯤꯟꯅꯕ ꯇꯝꯃꯨ꯫ ꯂꯣꯏꯁꯤꯜꯂꯣ꯫" ꯔꯣꯖꯔ ꯊꯣꯡꯗꯣ ꯑꯃꯨꯛ ꯒꯝ ꯊꯤꯡꯖꯤꯟꯈꯤ꯫ ꯃꯇꯣꯝꯇ ꯗ꯭ꯔꯦꯁꯀꯗꯨ ꯂꯥꯛ ꯂꯥꯛꯇꯅ ꯂꯪꯂꯒ ꯍꯣꯡꯗꯣꯛꯏ꯫ "ꯀꯔꯝꯕ ꯃꯇꯝꯗꯅꯣ ꯑꯩꯅ ꯁꯥꯟꯇꯤ ꯐꯪꯗꯣꯏꯁꯤꯕꯣ?" ꯂꯥꯎ ꯈꯣꯡꯂꯤꯕꯗꯨ ꯇꯥꯔꯕꯁꯨ ꯖꯦꯀꯣꯕ ꯇꯨꯃꯤꯟꯅ ꯃꯄꯥꯟꯗ ꯂꯦꯞꯇꯨꯅ ꯂꯩ꯫ ꯎꯄꯥꯏ ꯂꯩꯇ꯭ꯔꯕ ꯔꯣꯖꯔꯗꯨ ꯗ꯭ꯔꯦꯁ ꯍꯣꯡꯂꯒ ꯊꯣꯔꯛꯏ꯫ ꯏꯃꯨꯡꯗꯨꯒꯤ ꯆꯥꯛꯈꯨꯝ ꯄꯥꯟꯅꯔꯤꯕ ꯅꯨꯄꯤꯗꯨꯅ, "ꯁꯅꯥ, ꯃꯦꯒꯤ ꯍꯧꯔꯦ꯫ ꯅꯣꯏ ꯍꯦꯛ ꯆꯥꯍꯧꯔꯣ꯫" ꯑꯗꯨ ꯍꯥꯏꯔꯝꯂꯒ ꯒꯝ ꯒꯝ ꯆꯠꯈꯤ꯫ ꯖꯦꯀꯣꯕꯁꯨ ꯄ꯭ꯔꯨꯞ ꯄ꯭ꯔꯨꯞ ꯇꯥꯟꯅꯔꯛꯏ꯫ ꯗ꯭ꯔꯥꯏꯚꯔ ꯑꯃꯅ ꯖꯦꯀꯣꯕꯇ, "ꯁꯔ, ꯁꯦ, ꯉꯁꯤꯗꯒꯤ ꯁꯣꯁꯦ ꯁꯔꯗ ꯁꯤꯟꯅꯔꯒꯦ꯫" ꯔꯣꯖꯔ ꯒꯦꯔꯦꯖꯇꯒꯤ ꯂꯥꯎꯔꯛꯏ, "ꯊꯣꯡꯁꯦ ꯂꯣꯛ ꯍꯥꯡꯉꯨ ꯂꯥꯎꯅꯦ, ꯄꯨꯡꯁꯦ ꯊꯦꯡꯉꯦ, ꯅꯁꯥꯅ ꯈꯪꯗ꯭ꯔꯣ?" ꯖꯦꯀꯣꯕ ꯄ꯭ꯔꯞ ꯄ꯭ꯔꯞ ꯂꯥꯛꯇꯨꯅ ꯀꯥꯔꯒꯤ ꯂꯣꯛꯇꯨ ꯍꯥꯡꯉꯝꯃꯤ꯫ ꯑꯅꯤꯗꯨ ꯍꯣꯏ ꯃꯥꯏ ꯀꯩꯝꯇ ꯍꯥꯏꯅꯗ ꯇ꯭ꯌꯨꯁꯟ ꯃꯐꯝ ꯌꯧꯔꯛꯑꯦ꯫ ꯔꯣꯖꯔꯗꯨ ꯀꯥꯔꯗꯨꯗꯒꯤ ꯀꯨꯝꯊꯔꯛꯏ꯫ ꯑꯦꯂꯦꯛꯁꯅ, "ꯅꯪ ꯉꯥꯏꯕꯗ ꯋꯥꯔꯤꯕꯣ꯫ ꯅꯣꯏ ꯁꯦꯀ꯭ꯔꯦꯇꯔꯤꯗꯨꯅ ꯅꯪ ꯊꯤꯜꯂꯛꯑꯅꯤ, ꯕꯥꯏꯛꯇ ꯆꯠꯂꯔꯣꯏ ꯍꯥꯏꯕꯗꯒꯤ ꯑꯩ ꯉꯥꯏꯔꯝꯗ꯭ꯔꯕꯅꯦ꯫" ꯔꯣꯖꯔ ꯁꯥꯎꯔꯞꯅ, "ꯑꯣ, ꯃꯤꯅꯥꯏ ꯑꯃꯁꯨ ꯊꯝꯕꯤꯔꯦ꯫ ꯁ꯭ꯄꯦꯁꯦꯜ ꯃꯤꯅꯥꯏꯅꯤ ꯑꯩꯒꯤ꯫" ꯑꯦꯂꯦꯛꯁ ꯅꯣꯛꯊꯣꯔꯛꯏ꯫ "ꯑꯁ, ꯈꯨꯍꯥꯏꯁꯦ, ꯂꯥꯛꯑꯣ ꯆꯪꯉꯁꯦ꯫" ꯑꯅꯤꯗꯨ ꯆꯪꯃꯤꯟꯅꯔꯛꯏ꯫ ꯖꯦꯀꯣꯕꯇꯤ ꯒꯥꯔꯤ ꯃꯅꯨꯡꯗ ꯉꯥꯏꯗꯨꯅ ꯂꯩꯔꯝꯃꯤ꯫ ꯔꯣꯖꯔꯒꯤ ꯃꯑꯣꯡ ꯃꯇꯧꯗꯨꯗ ꯃꯇꯣꯝꯇ ꯅꯣꯛꯅꯤꯡꯕꯁꯨ ꯐꯥꯎꯔꯝꯃꯤ꯫ ꯏꯟꯈꯠꯂꯛꯄꯒꯤ ꯃꯉꯥꯎ ꯊꯤꯕ ꯃꯇꯝꯅꯤ, ꯐꯖꯅ ꯂꯣꯏꯅꯕꯤꯒꯦ ꯈꯜꯂꯝꯃꯤ꯫ ꯉꯥꯏꯍꯥꯛ ꯂꯩꯔꯒ ꯁꯨꯇꯤ ꯑꯣꯏꯔꯗꯨꯅ ꯊꯣꯔꯛꯏ꯫ ꯑꯦꯂꯦꯛꯁꯅ, "ꯑꯗꯨꯗꯤ ꯚꯥꯏ, ꯑꯩꯁꯨ ꯍꯜꯂꯝꯃꯒꯦ꯫" "ꯍꯜꯂꯝꯃꯣ, ꯑꯩ ꯑꯃꯗꯨꯒꯤ ꯃꯅꯥꯛꯇ ꯆꯧꯈꯤꯒꯦ꯫" "ꯑꯦ, ꯌꯥꯔꯛꯀꯗ꯭ꯔꯣ? ꯅꯌꯨꯝꯗ ꯇꯝꯃꯣꯏꯗ꯭ꯔꯣ?" "ꯃꯋꯥ ꯂꯧꯗꯦꯗ꯫" "ꯑꯣꯀꯦ, ꯑꯩ ꯆꯠꯂꯝꯃꯒꯦ꯫" "ꯍꯣꯏ ꯚꯥꯏ꯫" ꯔꯣꯖꯔ ꯒꯥꯔꯤꯗ ꯀꯥꯈꯠꯂꯛꯏ꯫ "ꯀ꯭ꯋꯥꯀꯩꯊꯦꯜꯂꯣꯝꯗ ꯆꯠꯂꯣ꯫" ꯔꯣꯖꯔꯅ ꯍꯥꯏꯔꯤꯕꯗꯨ ꯖꯦꯀꯣꯕꯅ ꯀꯩꯁꯨ ꯊꯋꯥ ꯁꯥꯗꯅ ꯃꯌꯨꯝꯂꯣꯝꯗ ꯑꯣꯏꯅ ꯂꯥꯛꯏ꯫ "ꯑꯩꯅ ꯀꯩ ꯍꯥꯏꯒꯦ?" ꯖꯦꯀꯣꯕ ꯅꯣꯛꯐꯦꯠ ꯇꯧꯅ, "ꯅꯣꯏ ꯄꯥꯕꯨꯡꯅ CM ꯑꯣꯏꯗꯣꯏꯁꯦ ꯆꯍꯤ 3 ꯈꯛꯇ ꯉꯥꯏꯔꯕꯅꯦ꯫ ꯑꯗꯩꯗꯤ ꯑꯩꯁꯨ ꯅꯪꯒꯤ ꯕꯣꯗꯤꯒꯥꯔꯗ ꯑꯣꯏꯔꯔꯣꯏ꯫" "ꯑꯗꯨ ꯀꯩꯗꯧꯔꯦ ꯍꯥꯏꯕꯅꯣ?" "ꯑꯩꯅ ꯅꯪꯒꯤ ꯕꯣꯗꯤꯒꯥꯔꯗ ꯑꯣꯏꯔꯤ ꯐꯥꯎꯗꯤ ꯂꯝ ꯍꯦꯜꯂꯛꯀꯅꯨ꯫" ꯔꯣꯖꯔ ꯁꯥꯎꯔꯒ, "ꯑꯩ ꯃꯤꯇꯣꯞꯇ ꯑꯁꯥꯎꯕ ꯎꯅꯤꯡꯗꯦ꯫" "ꯑꯗꯨ ꯐꯩ꯫" ꯉꯥꯏꯍꯥꯛꯀꯤ ꯃꯇꯨꯡ ꯃꯌꯨꯝ ꯌꯧꯔꯛꯑꯗꯨꯅ ꯒꯥꯔꯤꯗꯨ ꯒꯦꯔꯦꯖꯇ ꯊꯧꯖꯤꯜꯂꯝꯂꯒ ꯖꯦꯀꯣꯕ ꯊꯣꯔꯛꯏ꯫ ꯑꯍꯜ ꯑꯗꯨꯅ, "ꯏꯕꯨꯡꯉꯣ ꯁꯥꯍꯦꯕ, ꯁꯥꯔꯅ ꯋꯥꯔꯤ ꯈꯔ ꯁꯥꯟꯅꯁꯦ ꯍꯥꯏꯔꯛꯄꯅꯦ꯫" "ꯍꯣꯏ ꯀꯀꯥ꯫" ꯖꯦꯀꯣꯕꯇꯨ ꯔꯥꯖꯅ ꯂꯩꯔꯤꯕ ꯀꯥꯗꯨꯗ ꯆꯪꯂꯛꯏ꯫ "ꯁꯥꯔ꯫" "ꯖꯦꯀꯣꯕ, ꯆꯪꯂꯛꯎ꯫ ꯏꯆꯥ ꯂꯥꯛꯄ ꯁꯥꯔꯗꯤ ꯈꯪꯍꯧꯗ꯭ꯔꯦ꯫ ꯅꯪꯒꯤ ꯂꯩꯐꯝ ꯆꯥꯐꯝ ꯅꯤꯡꯊꯤꯅ ꯊꯧꯔꯥꯡ ꯇꯧꯔꯕꯅꯦ꯫ ꯗꯔꯀꯥꯔ ꯂꯩꯔꯁꯨ ꯅꯣꯏ ꯃꯦꯗꯥꯝꯗꯔꯥ, ꯑꯩꯒꯤ ꯑꯕꯣꯛꯇꯔꯥ, ꯁꯦꯀ꯭ꯔꯦꯇꯔꯤꯗꯔꯥ, ꯀꯀꯥꯗꯔꯥ ꯍꯦꯛꯇ ꯍꯥꯏꯌꯨ꯫" "ꯍꯣꯏ ꯁꯥꯔ꯫" ꯏꯆꯥꯗꯨ ꯈꯔ ꯃꯉꯥꯎ ꯊꯤꯕꯅꯤ, ꯋꯥꯍꯩ ꯋꯥꯇꯥꯁꯨ ꯀꯌꯥ ꯂꯨꯗꯕꯅꯤ꯫ ꯑꯩꯈꯣꯏꯅ ꯅꯥꯎ ꯆꯥꯎꯅ ꯌꯣꯛꯂꯛꯄꯗꯒꯤ ꯈꯔ ꯁꯣꯏꯈ꯭ꯔꯦ꯫" "ꯁꯥꯔ, ꯏꯟꯈꯠꯂꯛꯄꯩꯅꯦ꯫ ꯑꯩꯁꯨꯅꯦ ꯑꯁꯨꯝꯅ ꯇꯧꯔꯛꯑꯦ꯫ ꯃꯦꯆꯔ ꯑꯣꯏꯔꯛꯄ ꯃꯇꯝꯗ ꯑꯗꯨꯝ ꯒ꯭ꯌꯥꯟ ꯇꯥꯖꯔꯛꯀꯅꯤꯗ꯫" "ꯍꯣꯏꯅꯦ, ꯑꯗꯨꯕꯨꯗꯤ ꯒ꯭ꯌꯥꯟ ꯇꯥꯔꯛꯈꯤꯅꯤ꯫ ꯑꯗꯨꯕꯨ ꯁꯥꯔꯕꯨ ꯅꯨꯡꯁꯤꯗꯕ ꯃꯤꯁꯨ ꯂꯩꯔꯤꯕꯅꯤ꯫ ꯑꯩꯉꯣꯟꯗ ꯇꯥꯏꯅꯕ ꯉꯝꯗ꯭ꯔꯒ ꯃꯉꯥꯎ ꯊꯤꯕ ꯏꯆꯥꯁꯤꯗ ꯇꯥꯏꯅꯈꯤꯗ꯭ꯔꯥꯅ ꯋꯥꯗꯕ ꯉꯝꯗꯦ꯫ ꯏꯆꯥꯁꯤꯅ ꯈꯔ ꯏꯪ ꯇꯞꯄ, ꯒ꯭ꯌꯥꯟ ꯇꯥꯕ ꯑꯣꯏꯔꯗꯤ ꯐꯕ꯫ ꯃꯤꯅ ꯈꯨꯗꯣꯡꯆꯥꯕ ꯂꯧꯈꯤꯗ꯭ꯔꯥꯅ ꯁꯥꯔꯅ ꯌꯥꯝ ꯋꯥꯏ꯫" "ꯍꯣꯏ ꯁꯥꯔ, ꯑꯩ ꯃꯥꯕꯨ ꯐꯖꯅ ꯁꯦꯟꯅꯖꯒꯦ꯫" "ꯐꯔꯦ ꯐꯔꯦ, ꯉꯥꯏꯍꯥꯛ ꯄꯣꯊꯥꯎꯔꯣ꯫" "ꯍꯣꯏ ꯁꯥꯔ꯫" ꯅꯨꯃꯤꯠꯇꯨ ꯍꯧꯈ꯭ꯔꯦ꯫ ꯅꯣꯡꯉꯥꯟꯕꯒ ꯔꯣꯖꯔꯅ ꯁ꯭ꯀꯣꯠ ꯑꯃꯗ ꯁꯤꯟꯅꯈꯤꯕ ꯄꯣꯠꯇꯨ ꯇꯨꯃꯤꯟꯅ ꯄꯤꯔꯝꯃꯤ꯫ ꯔꯣꯖꯔꯁꯨ ꯄꯣꯠꯇꯨ ꯂꯧꯔꯒ ꯇꯨꯃꯤꯟꯅ ꯀꯅꯥꯁꯨ ꯎꯗ꯭ꯔꯤꯉꯩꯗ ꯊꯣꯔꯛꯏ꯫ ꯑꯗꯨꯕꯨ ꯃꯈꯣꯏꯅ ꯇꯧꯔꯤꯕꯗꯨ ꯍꯧꯕꯗꯒꯤ ꯂꯣꯏꯐꯥꯎ ꯖꯦꯀꯣꯕꯇꯤ ꯎꯔꯤꯕꯅꯤꯅ ꯔꯣꯖꯔꯒꯤ ꯇꯨꯡ ꯏꯟꯅꯔꯛꯏ꯫ ꯔꯣꯖꯔꯅ ꯃꯇꯨꯡꯗ ꯃꯤ ꯏꯟꯅꯔꯛꯏ ꯈꯪꯕꯗꯒꯤ ꯁꯠ ꯑꯣꯟꯊꯣꯛꯂꯨꯕꯗ ꯖꯦꯀꯣꯕ ꯂꯦꯞꯄ ꯂꯩꯔꯝꯕꯗꯨ ꯎꯕꯗ, "ꯑꯁ, ꯄꯦꯜꯂꯦꯗꯀꯣ!" ꯔꯣꯖꯔ ꯑꯃꯨꯛ ꯁꯥꯎꯔꯛꯇꯨꯅ ꯆꯠꯄ ꯍꯧꯏ꯫ ꯑꯕꯦꯝ ꯍꯣꯏꯒꯤ ꯌꯨꯝ ꯌꯧꯕꯒ, "ꯑꯕꯦꯝ! ꯑꯕꯦꯝ!" ꯔꯇꯟꯅ, "ꯍꯩ, ꯏꯕꯦꯝꯃ, ꯃꯄꯥꯟꯗ ꯑꯝꯇ ꯊꯣꯛꯎꯅꯦ꯫ ꯏꯕꯨꯡꯉꯣ ꯔꯣꯖꯔꯅ ꯀꯧꯕ ꯃꯥꯜꯂꯦ꯫" "ꯍꯣꯏ ꯕꯕꯥ꯫" ꯑꯕꯦꯝꯗꯨ ꯄ꯭ꯔꯞ ꯄ꯭ꯔꯞ ꯊꯣꯔꯛꯄꯗ ꯁꯨꯃꯥꯡꯗꯨꯗ ꯔꯣꯖꯔꯗ ꯅꯠꯇꯅ ꯖꯦꯀꯣꯕ ꯐꯥꯎ ꯂꯦꯞꯄ ꯂꯩꯔꯝꯕꯗꯨꯗ ꯃꯁꯥꯗꯨ ꯉꯛꯄꯗ ꯅꯠꯇꯅ ꯄꯥꯈꯠꯄꯁꯨ ꯐꯥꯎꯔꯝꯃꯤ꯫ ꯃꯃꯤꯠꯀꯗꯨ ꯂꯥꯎꯊꯣꯔꯛꯏ꯫ ꯑꯕꯦꯝꯅ ꯖꯦꯀꯣꯕꯇ ꯀꯧꯒꯦ ꯇꯧꯕꯒ ꯔꯣꯖꯔꯅ, "ꯁꯦ꯫" ꯑꯕꯦꯝ ꯈꯪꯕꯣꯏ ꯀꯩꯕꯣꯏ, "ꯀꯩꯅꯣ ꯁꯤꯕꯣ?" "ꯀꯔꯤꯅꯣ ꯄꯥꯈꯠꯂꯤꯗꯨꯅ? ꯑꯃꯗꯨꯒꯤ ꯐꯣꯟꯅꯦ꯫ ꯑꯗꯣ ꯁꯤꯝꯗꯤ ꯌꯥꯎꯗ꯭ꯔꯤꯕꯅꯤꯀꯣ, ꯈꯔ ꯄꯤꯕꯤꯌꯣ꯫ ꯃꯈꯣꯏ ꯇꯥꯃꯣ ꯔꯥꯕꯣꯟꯗꯣ ꯈꯪꯍꯟꯗꯅ ꯂꯣꯟꯅ ꯄꯥꯏꯌꯨ ꯍꯥꯏꯌꯣ꯫" ꯔꯣꯖꯔꯅ ꯉꯥꯡꯂꯤ ꯃꯌꯥꯝꯗꯨ ꯑꯕꯦꯝꯗꯤ ꯄꯥꯈꯠꯄꯗ ꯂꯣꯏꯔꯦ꯫ ꯑꯕꯦꯝ ꯇꯞꯅ ꯖꯦꯀꯣꯕꯇ ꯌꯦꯡꯖꯔꯛꯏ꯫ ꯖꯦꯀꯣꯕꯅ ꯃꯤꯠꯆꯤ ꯐꯠ ꯈꯠꯆꯤꯜꯂꯛꯏ꯫ ꯑꯕꯦꯝꯒꯤ ꯃꯇꯧꯗꯨ ꯎꯕꯗ ꯔꯣꯖꯔꯅ, "ꯍꯩ, ꯅꯨꯄꯥꯗ ꯉꯥꯎꯕꯤꯁꯤꯗꯤ ꯑꯩꯒꯤ ꯕꯣꯗꯤꯒꯥꯔꯗꯅꯦ꯫" ꯔꯣꯖꯔꯒꯤ ꯋꯥꯍꯩꯗꯨꯗ ꯑꯕꯦꯝ ꯑꯃꯨꯛꯀ ꯍꯦꯟꯅ ꯉꯛꯂꯗꯨꯅ, "ꯍꯥ?" "ꯍꯥ ꯀꯥꯏꯅ, ꯅꯨꯄꯥ ꯎꯕ ꯌꯥꯗꯕꯁꯤꯗꯤ꯫ ꯄꯤꯌꯨꯀꯣ, ꯀꯥꯎꯅꯤ꯫ ꯂꯧꯔꯣꯏ ꯍꯥꯏꯔꯛꯑꯁꯨ ꯅꯝꯐꯨꯗ ꯄꯤꯔꯝꯃꯣ꯫" ꯑꯕꯦꯝ ꯅꯣꯛꯊꯣꯔꯛꯏ꯫ "ꯀꯩꯅꯣ ꯅꯣꯛꯏꯗꯨꯅ?" "ꯅꯪ ꯕꯣꯗꯤꯒꯥꯔꯗꯁꯦ ꯃꯤꯡ ꯀꯩ ꯀꯧꯒꯦ?" "ꯈꯪꯂꯒ ꯀꯩꯗꯧꯒꯦ ꯍꯥꯏꯕꯅꯣ? ꯃꯁꯛꯁꯤꯒ ꯑꯩꯁꯨ ꯈꯪꯗꯦ꯫" ꯔꯣꯖꯔ ꯃꯃꯥꯏꯗꯨ ꯁꯠ ꯂꯩꯊꯣꯔꯛꯏ꯫ "ꯑꯣꯏ, ꯇꯥꯃꯣ, ꯅꯪ ꯃꯤꯡ ꯀꯩ ꯀꯧꯒꯦ?" ꯖꯦꯀꯣꯕꯅ, "ꯃꯤꯅꯥꯏ꯫"